ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯊꯧꯕꯥꯜ ꯗꯤꯁꯇ꯭ꯔꯤꯛꯇ ꯂꯩꯕ ꯃꯥꯂꯣꯝ ꯈꯨꯜꯅ ꯑꯍꯥꯟꯕ ꯃꯤꯄꯨꯝ ꯇꯤꯡꯅ ꯍꯤꯗꯥꯛ ꯀꯥꯞꯊꯣꯛꯄ ꯈꯨꯜ ꯑꯣꯏꯔꯦ꯫ ꯊꯧꯕꯥꯜ ꯗꯤꯁꯇ꯭ꯔꯤꯛꯀꯤ ꯍꯩꯔꯣꯛ ꯑꯦꯁꯦꯝꯕ꯭ꯂꯤ ꯀꯟꯁꯇꯤꯇꯨꯌꯦꯟꯁꯤꯒꯤ ꯃꯅꯨꯡ ꯆꯟꯕꯗ ꯂꯩꯕ ꯃꯥꯂꯣꯝ ꯈꯨꯜꯅ ꯀꯣꯚꯤꯗ-19ꯗꯒꯤ ꯉꯥꯛꯊꯣꯛꯅꯅꯕ ꯃꯤꯄꯨꯝ ꯇꯤꯡꯅ ꯍꯤꯗꯥꯛ ꯀꯥꯞꯊꯣꯛꯂꯕ ꯈꯨꯜ ꯑꯃ ꯑꯣꯏꯕ ꯉꯝꯈ꯭ꯔꯦ꯫ ꯃꯥꯂꯣꯝ ꯈꯨꯜꯅ ꯇꯣꯇꯦꯜ ꯚꯦꯛꯁꯤꯅꯦꯇꯦꯗ ꯚꯤꯂꯦꯖ ꯑꯣꯏꯕ ꯉꯝꯂꯛꯄꯗ ꯍꯔꯥꯎꯕ ꯑꯃꯗꯤ ꯑꯄꯦꯟꯕ ꯐꯣꯡꯗꯣꯛꯂꯗꯨꯅ ꯑꯦꯁꯦꯝꯕ꯭ꯂꯤ ꯀꯟꯁꯇꯤꯇꯨꯌꯦꯟꯁꯤ ꯑꯁꯤꯒꯤ ꯃꯤꯍꯨꯠ MLA doctor ꯊꯣꯛꯆꯣꯝ ꯔꯥꯙꯦꯁ꯭ꯌꯥꯝꯅ ꯃꯍꯥꯛ ꯃꯁꯥꯒꯤ ꯊꯥꯒꯤ ꯇꯂꯕꯇꯒꯤ ꯈꯨꯜ ꯑꯁꯤꯒꯤ ꯇꯥꯁ꯭ꯛ ꯐꯣꯔꯁꯇ ꯂꯨꯄꯥ 10,000ꯒꯤ ꯁꯦꯜꯒꯤ ꯃꯅꯥ ꯄꯤꯗꯨꯅ ꯄꯨꯛꯅꯤꯡ ꯊꯧꯒꯠꯈ꯭ꯔꯦ꯫ ꯁꯦꯜꯒꯤ ꯃꯅꯥ ꯄꯤꯕ ꯑꯗꯨꯒ ꯃꯔꯤ ꯂꯩꯅꯅ MLA doctor ꯊꯣꯛꯆꯣꯝ ꯔꯥꯙꯦꯁ꯭ꯌꯥꯝꯅ ꯍꯥꯏ, ꯍꯩꯔꯣꯛ ACꯒꯤ ꯃꯅꯨꯡꯗ ꯂꯩꯕ ꯃꯥꯂꯣꯝ ꯈꯨꯜꯅ ꯀꯣꯚꯤꯗ-19ꯗꯒꯤ ꯉꯥꯛꯊꯣꯛꯅꯅꯕ ꯃꯤꯄꯨꯝ ꯇꯤꯡꯅ ꯍꯤꯗꯥꯛ ꯀꯥꯞꯊꯣꯛꯂꯕ ꯑꯍꯥꯟꯕ ꯈꯨꯜ ꯑꯣꯏꯕ ꯉꯝꯕꯁꯤ ꯌꯥꯝꯅ ꯊꯥꯒꯠꯅꯤꯡꯉꯥꯏꯅꯤ꯫ ꯍꯩꯔꯣꯛ ACꯒꯤ ꯃꯤꯌꯥꯝ ꯑꯁꯤ ꯂꯧꯃꯤꯅ ꯑꯌꯥꯝꯕ ꯑꯣꯏꯕꯅ ꯃꯤ ꯑꯌꯥꯝꯕ ꯀꯨꯝ ꯑꯃꯒꯤ ꯂꯧꯒꯤ ꯁꯤꯟꯐꯝꯗ ꯍꯦꯟꯅ ꯃꯥꯏ ꯑꯣꯟꯁꯤꯟꯈꯤꯕꯗꯒꯤ ꯍꯤꯗꯥꯛ ꯀꯥꯞꯊꯣꯛꯄꯗ ꯈꯔ ꯃꯁꯤꯡ ꯋꯥꯠꯄꯅꯤ꯫ ꯍꯧꯖꯤꯛꯇꯤ ꯃꯤ ꯑꯌꯥꯝꯕ ꯂꯧꯒꯤ ꯊꯕꯛ ꯂꯣꯏꯁꯤꯟꯅꯔꯛꯄꯒ ꯏꯔꯣꯏꯅꯅ ꯍꯤꯗꯥꯛ ꯀꯥꯞꯄꯒꯤ ꯆꯥꯡꯁꯨ ꯋꯥꯡꯈꯠꯂꯒꯅꯤ꯫ MLAꯅ ꯃꯈꯥ ꯇꯥꯔꯗꯨꯅ ꯍꯥꯏ, ꯀꯣꯚꯤꯗ-19ꯒꯤ ꯑꯍꯨꯝꯁꯨꯕ ꯋꯦꯕ ꯑꯁꯤ ꯂꯥꯛꯂꯒꯗꯤ ꯌꯥꯝꯅ ꯁꯥꯊꯤꯕ ꯃꯈꯜ ꯑꯃ ꯑꯣꯏꯒꯅꯤ ꯍꯥꯏꯅ ꯍꯤꯔꯝ ꯑꯁꯤꯗ ꯊꯤꯖꯤꯜꯂꯤꯕ ꯑꯈꯪ ꯑꯍꯩꯁꯤꯡꯅ ꯐꯣꯡꯗꯣꯛꯄ ꯋꯥꯐꯝ ꯂꯩꯔꯦ꯫ ꯑꯍꯨꯝꯁꯨꯕ ꯋꯦꯕ ꯑꯁꯤꯗꯒꯤ ꯉꯥꯛꯊꯣꯛꯅꯅꯕ ꯎꯄꯥꯏ ꯑꯁꯤ ꯚꯦꯛꯁꯤꯟ ꯀꯥꯞꯊꯣꯛꯄ ꯑꯁꯤꯇꯅ ꯑꯣꯏꯒꯅꯤ꯫ ꯑꯗꯨꯅ ꯑꯩꯈꯣꯏ ꯄꯨꯝꯅꯃꯛ ꯚꯦꯛꯁꯤꯟ ꯁꯣꯏꯗꯅ ꯀꯥꯞꯁꯤ꯫ ꯂꯩꯕꯥꯛ ꯑꯁꯤꯒꯤ ꯃꯤꯌꯥꯝꯕꯨ ꯂꯦꯝꯅ ꯚꯦꯛꯁꯤꯟ ꯀꯥꯞꯍꯜꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯑꯩꯈꯣꯏꯅ ꯊꯥꯒꯠꯐꯝ ꯊꯣꯛꯏ ꯍꯥꯏꯈꯤ꯫ ꯄꯟꯕ ꯌꯥꯕꯗꯤ, ꯃꯥꯂꯣꯝ ꯈꯨꯜ ꯑꯁꯤꯗ ꯂꯩꯔꯤꯕ ꯍꯤꯗꯥꯛ ꯀꯥꯞꯄ ꯌꯥꯔꯕ ꯆꯍꯤ 18ꯒꯤ ꯃꯊꯛꯀꯤ ꯃꯤꯑꯣꯏꯁꯤꯡ ꯑꯁꯤ 354ꯅꯤ꯫ ꯉꯔꯥꯡ ꯁꯒꯣꯜꯁꯦꯟ ꯅꯨꯃꯤꯠꯇ ꯊꯪꯅꯕ ꯈꯨꯜꯗꯒꯤ ꯃꯤꯑꯣꯏ ꯑꯍꯨꯝ ꯌꯥꯎꯅ ꯄꯨꯟꯅ ꯃꯤꯑꯣꯏ 357 ꯚꯦꯛꯁꯤꯟ ꯀꯥꯞꯊꯣꯛꯇꯨꯅ ꯃꯤꯄꯨꯝ ꯇꯤꯡꯅ ꯍꯤꯗꯥꯛ ꯀꯥꯞꯂꯕ ꯈꯨꯜ ꯑꯣꯏꯕ ꯉꯝꯈꯤꯕꯅꯤ꯫ ꯏꯅꯥꯎꯕ ꯅꯣꯡꯃꯥꯏꯊꯦꯝꯅ ꯀꯨꯝꯕꯤꯒꯤ ꯏꯟꯃꯦꯠꯁꯤꯡꯗ ꯑꯌꯨꯛꯀꯤ ꯕ꯭ꯔꯦꯛꯐꯥꯁ ꯄꯤꯖꯈ꯭ꯔꯦ꯫ ꯇꯣꯜꯂ ꯇꯥꯔꯕ ꯑꯃꯗꯤ ꯀꯥ ꯍꯦꯟꯅ ꯋꯥꯔꯕ ꯃꯤꯑꯣꯏ ꯀꯌꯥꯗ ꯂꯦꯞꯇꯅ ꯃꯇꯦꯡ ꯄꯥꯡꯗꯨꯅ ꯂꯥꯛꯂꯤꯕ ꯀꯨꯝꯕꯤ ꯃꯌꯥꯏ ꯂꯩꯀꯥꯏ ꯋꯥꯔꯗ ꯅꯝꯕꯔ 6ꯇꯒꯤ ꯁꯣꯁꯤꯌꯦꯜ ꯑꯦꯛꯇꯤꯚꯤꯁ ꯏꯅꯥꯎꯕ ꯃꯣꯏꯔꯥꯡꯊꯦꯝꯅ ꯉꯁꯤ ꯅ꯭ꯌꯨ ꯃꯣꯗꯦꯜ ꯄꯕ꯭ꯂꯤꯛ ꯁ꯭ꯀꯨꯜ ꯀꯨꯝꯕꯤꯗ ꯍꯥꯡꯂꯤꯕ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔꯗ ꯀꯣꯚꯤꯗ-19 ꯄꯣꯖꯤꯇꯤꯚ ꯑꯣꯏꯕꯗꯒꯤ ꯑꯥꯏꯁꯣꯂꯦꯠ ꯇꯧꯗꯨꯅ ꯂꯩꯔꯤꯕ ꯏꯟꯃꯦꯠ 42ꯗ ꯑꯌꯨꯛꯀꯤ ꯕ꯭ꯔꯦꯛꯐꯥꯁ ꯄꯤꯖꯗꯨꯅ ꯏꯟꯃꯦꯠꯁꯤꯡꯒꯤ ꯑꯋꯥꯕꯗ ꯁꯔꯨꯛ ꯌꯥꯈ꯭ꯔꯦ꯫ ꯀꯨꯝꯕꯤ ꯑꯥꯏꯗꯤꯌꯦꯜ ꯌꯨꯊ ꯗꯤꯕꯂꯞꯃꯦꯟ ꯑꯣꯔꯒꯅꯥꯏꯖꯦꯁꯟ, KIYDO club ꯀꯨꯝꯕꯤꯒꯤ ꯊꯧꯃꯤꯁꯤꯡꯒ ꯈꯨꯠꯁꯝꯅꯔꯒ ꯄꯥꯡꯊꯣꯛꯈꯤꯕ ꯊꯧꯔꯝ ꯑꯗꯨꯒꯤ ꯃꯅꯨꯡ ꯆꯟꯅ ꯀꯨꯝꯕꯤ ꯄꯨꯂꯤꯁ ꯁ꯭ꯇꯦꯁꯟꯒꯤ ꯐ꯭ꯔꯟꯠꯂꯥꯏꯟ ꯋꯥꯔꯤꯌꯔ ꯑꯃ ꯑꯣꯏꯅ ꯃꯊꯧ ꯇꯧꯔꯤꯕ ꯄꯨꯂꯤꯁ ꯄꯥꯔꯁꯟꯁꯤꯡꯗꯁꯨ ꯕ꯭ꯔꯦꯛꯐꯥꯁ ꯑꯁꯤ ꯈꯨꯗꯣꯜ ꯇꯝꯈꯤ꯫ ꯊꯧꯔꯝ ꯑꯗꯨꯗ ꯏꯅꯥꯎꯕ ꯅꯣꯡꯃꯥꯏꯊꯦꯝꯅ ꯐꯣꯡꯗꯣꯛꯈꯤꯕꯗ, ꯀꯨꯝꯕꯤ ꯈꯨꯜ ꯑꯁꯤ ꯈꯨꯡꯒꯪꯒꯤ ꯂꯝ ꯑꯣꯏꯕꯅꯤꯅ ꯇꯝꯊꯤꯔꯕ ꯀꯣꯚꯤꯗ-19 ꯄꯣꯖꯤꯇꯤꯚ ꯑꯣꯏꯕ ꯃꯤꯑꯣꯏ ꯀꯥ ꯍꯦꯟꯅ ꯌꯥꯎꯔꯛꯄꯁꯤꯅ ꯈꯨꯟꯖꯥꯁꯤꯡꯗ ꯃꯤꯄꯥꯏꯕ ꯄꯣꯛꯍꯜꯂꯦ꯫ ꯃꯈꯥ ꯇꯥꯅ ꯑꯁꯤꯒꯨꯝꯕ ꯇꯝꯊꯤꯔꯕ ꯂꯥꯏꯅꯥ ꯂꯥꯏꯆꯠ ꯑꯁꯤ ꯁꯟꯗꯣꯔꯛꯇꯅꯕꯒꯤꯗꯃꯛ ꯑꯩꯈꯣꯏ ꯈꯨꯗꯤꯡꯃꯛ ꯆꯦꯛꯁꯤꯟꯃꯤꯟꯅꯁꯤ꯫ ꯆꯤꯡꯅꯕ ꯂꯩꯇꯅ ꯀꯣꯚꯤꯗ ꯚꯦꯛꯁꯤꯟ ꯀꯥꯞꯊꯣꯛꯃꯤꯟꯅꯕꯒ ꯂꯣꯏꯅꯅ ꯏꯁꯥꯗ ꯂꯥꯏꯅꯥ ꯂꯥꯏꯆꯠ ꯑꯁꯤ ꯅꯥꯔꯝꯒꯅꯤ ꯍꯥꯏꯅ ꯆꯤꯡꯅꯕ ꯂꯩꯔꯕꯗꯤ ꯈꯨꯗꯛꯇ ꯇꯦꯁ ꯇꯧꯊꯣꯛꯄꯤꯗꯨꯅ ꯃꯃꯜ ꯌꯥꯝꯂꯕ ꯄꯨꯟꯁꯤ ꯀꯟꯅꯅꯕ ꯍꯣꯠꯅꯃꯤꯟꯅꯁꯤ꯫ ꯏꯅꯥꯎꯕꯅ ꯃꯁꯥꯒꯤ ꯂꯅꯥꯏ ꯁꯦꯟꯐꯝ ꯄꯨꯊꯣꯛꯇꯨꯅ ꯏꯟꯃꯦꯠꯁꯤꯡꯗ ꯃꯇꯦꯡ ꯄꯥꯡꯂꯛꯄꯕꯨ ꯊꯥꯒꯠꯄꯁꯨ ꯐꯣꯡꯗꯣꯔꯛꯂꯦ꯫ ꯁꯟꯖꯣꯏ ꯑꯍꯟꯊꯦꯝꯅ ꯅ꯭ꯌꯨ ꯃꯣꯗꯦꯜ ꯄꯕ꯭ꯂꯤꯛ ꯁ꯭ꯀꯨꯜꯗ ꯍꯥꯡꯗꯣꯛꯂꯤꯕ ꯍꯣꯝ ꯑꯥꯏꯁꯣꯂꯦꯁꯟ ꯁꯦꯟꯇꯔꯗ ꯆꯠꯇꯨꯅ ꯑꯋꯥꯠ ꯑꯄꯥꯁꯤꯡ ꯌꯦꯡꯁꯤꯟꯈ꯭ꯔꯦ꯫ ꯕꯤꯁꯅꯨꯄꯨꯔ ꯗꯤꯁꯇ꯭ꯔꯤꯛꯀꯤ ꯚꯥꯏꯁ ꯄ꯭ꯔꯦꯁꯤꯗꯦꯟꯠ ꯁꯟꯖꯣꯏ ꯑꯍꯟꯊꯦꯝꯅ ꯉꯁꯤꯁꯨ ꯃꯍꯥꯛꯀꯤ ꯔꯨꯇꯤꯟ ꯑꯣꯏꯅ ꯅ꯭ꯌꯨ ꯃꯣꯗꯦꯜ ꯄꯕ꯭ꯂꯤꯛ ꯁ꯭ꯀꯨꯜ ꯀꯨꯝꯕꯤꯗ ꯍꯥꯡꯗꯣꯛꯂꯤꯕ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔꯗ ꯆꯠꯇꯨꯅ ꯏꯟꯃꯦꯠꯁꯤꯡꯒꯤ ꯑꯋꯥꯠ ꯑꯄꯥ ꯄꯣꯠꯂꯝꯁꯤꯡ ꯌꯦꯡꯁꯤꯟꯈ꯭ꯔꯦ꯫ ꯂꯣꯏꯅꯅ ꯏꯟꯃꯦꯠꯁꯤꯡꯅ ꯁꯤꯖꯤꯟꯅꯅꯕ ꯐꯦꯁ ꯃꯥꯁꯛ, ꯍꯦꯟ ꯁꯦꯅꯤꯇꯥꯏꯖꯔ, ꯀꯣꯚꯤꯗꯀ ꯃꯔꯤ ꯂꯩꯅꯕ ꯍꯤꯗꯥꯛꯁꯤꯡ, ꯄꯦꯀꯦꯠ ꯗ꯭ꯔꯤꯡꯀꯤꯡ ꯋꯥꯇꯔ ꯑꯃꯗꯤ ꯍꯦꯟ ꯒ꯭ꯂꯣꯚꯅꯆꯤꯡꯕ ꯄꯣꯠꯂꯝ ꯀꯌꯥ ꯈꯨꯠꯁꯤꯟꯅꯈꯤꯕꯒ ꯂꯣꯏꯅꯅ ꯏꯟꯃꯦꯠꯁꯤꯡꯒ ꯋꯥꯔꯤ ꯋꯥꯇꯥꯏ ꯁꯥꯟꯅꯗꯨꯅ ꯑꯩꯈꯣꯏ ꯀꯥ ꯍꯦꯟꯅ ꯀꯤꯒꯨꯝꯁꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯑꯃꯁꯨꯡ ꯂꯩꯉꯥꯛ ꯑꯁꯤꯅ ꯀꯟꯅ ꯍꯣꯠꯅꯗꯨꯅ ꯆꯦꯛꯁꯤꯟ ꯊꯧꯔꯥꯡ ꯄꯨꯝꯅꯃꯛ ꯃꯇꯤꯛ ꯆꯥꯅ ꯂꯧꯈꯠꯂꯦ꯫ ꯍꯧꯖꯤꯛ ꯁ꯭ꯇꯦꯠ ꯑꯁꯤꯗ ꯃꯦꯗꯤꯀꯦꯜ ꯑꯣꯛꯁꯤꯖꯦꯟꯒꯤ ꯑꯋꯥꯠꯄ ꯑꯃꯠꯇ ꯂꯩꯇꯦ꯫ ꯃꯁꯤꯒꯤ ꯃꯤꯄꯥꯏꯅꯤꯡꯉꯥꯏ ꯑꯣꯏꯗꯦ꯫ ꯀꯣꯚꯤꯗ ꯍꯣꯁꯄꯤꯇꯥꯜ ꯃꯔꯥꯡ ꯀꯥꯏꯅ ꯂꯩ꯫ ꯀꯣꯚꯤꯗ ꯄꯣꯖꯤꯇꯤꯚ ꯑꯣꯏꯔꯦ ꯍꯥꯏꯗꯨꯅ ꯑꯩꯈꯣꯏꯅ ꯀꯥ ꯍꯦꯟꯅ ꯃꯤꯄꯥꯏꯕ ꯑꯃꯁꯨꯡ ꯑꯀꯤꯕ ꯄꯣꯛꯄꯒꯤ ꯃꯊꯧ ꯇꯥꯗꯦ꯫ ꯑꯩꯈꯣꯏ ꯄꯨꯟꯅ ꯊꯧꯅꯥ ꯂꯩꯅ ꯊꯦꯡꯅꯃꯤꯟꯅꯗꯨꯅ ꯀꯣꯚꯤꯗ-19ꯕꯨ ꯃꯔꯨ ꯐꯪꯅ ꯃꯥꯡꯍꯟꯅꯅꯕ ꯍꯣꯠꯅꯒꯗꯕꯅꯤ ꯍꯥꯏꯈꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯄꯦꯇ꯭ꯔꯣꯂꯤꯌꯝꯒꯤ ꯃꯃꯜ ꯍꯦꯟꯒꯠꯄꯅ ꯄꯣꯠ-ꯆꯩꯒꯤ ꯃꯃꯜꯁꯨ ꯑꯇꯤꯌꯥ ꯌꯧꯔꯦ꯫ ꯄꯦꯇ꯭ꯔꯣꯜ, ꯗꯤꯖꯜꯒꯤ ꯃꯃꯜ ꯍꯦꯟꯒꯠꯄ ꯑꯁꯤꯅ ꯄꯣꯠ-ꯆꯩ ꯑꯌꯥꯝꯕꯒꯤ ꯃꯃꯜ ꯑꯇꯤꯌꯥ ꯌꯧꯅ ꯇꯥꯡꯂꯦ꯫ ꯄꯦꯇ꯭ꯔꯣꯜ, ꯗꯤꯖꯜꯒꯤ ꯃꯃꯜ ꯍꯦꯟꯒꯠꯇꯨꯅ ꯃꯤꯌꯥꯝꯗꯒꯤ ꯐꯣꯡꯅ ꯂꯨꯠ ꯇꯧꯕꯒꯤ ꯃꯑꯣꯡ ꯑꯁꯤ ꯂꯩꯉꯥꯛꯅ ꯈꯛ ꯇꯧꯔꯣꯏꯗꯕꯅꯤ꯫ ꯃꯤꯌꯥꯝꯗꯒꯤ ꯄꯦꯇ꯭ꯔꯣꯜ, ꯗꯤꯖꯜꯒꯤ ꯃꯃꯜ ꯍꯦꯟꯒꯠꯂꯒ ꯁꯦꯜ ꯈꯣꯝꯒꯠꯄꯒꯤ ꯃꯍꯨꯠꯇ MLA ꯑꯃꯗꯤ ꯑꯣꯐꯤꯁꯥꯔꯁꯤꯡꯗ ꯄꯤꯔꯤꯕ ꯊꯥꯎꯒꯤ ꯀꯣꯇꯥ ꯑꯁꯤ ꯂꯧꯗ꯭ꯔꯒ ꯄꯦꯇ꯭ꯔꯣꯜ, ꯗꯤꯖꯜꯒꯤ ꯃꯃꯜ ꯍꯟꯊꯍꯟꯕ ꯌꯥꯒꯅꯤ꯫ ꯍꯧꯖꯤꯛ ꯄꯦꯇ꯭ꯔꯣꯜꯒꯤ ꯃꯃꯜ ꯂꯤꯇꯔꯗ ꯂꯨꯄꯥ 100ꯒꯤ ꯃꯊꯛꯇ ꯄꯤꯔꯤ, ꯗꯤꯖꯜꯁꯨ ꯂꯤꯇꯔꯗ ꯂꯨꯄꯥ 100ꯒꯤ ꯃꯊꯛꯇ ꯄꯤꯔꯤ꯫ ꯊꯥꯎꯒꯤ ꯃꯃꯜ ꯍꯦꯟꯒꯠꯂꯛꯄ ꯑꯁꯤꯅ ꯃꯅꯤꯄꯨꯔꯗ ꯃꯤꯌꯥꯝꯅ ꯅꯨꯃꯤꯠ ꯈꯨꯗꯤꯡꯒꯤ ꯁꯤꯖꯤꯟꯅꯔꯤꯕ ꯆꯦꯡ, ꯍꯋꯥꯏ, ꯊꯨꯝ, ꯊꯥꯎꯒꯤ ꯃꯃꯜ ꯍꯥꯟꯅ ꯄꯤꯔꯝꯕ ꯃꯃꯜꯗꯒꯤ ꯍꯦꯟꯒꯠꯂꯛꯇꯨꯅ ꯃꯤꯌꯥꯝ ꯀꯣꯚꯤꯗ ꯃꯔꯛꯇ ꯑꯋꯥꯕ ꯑꯃ ꯍꯥꯏꯕꯗꯨ ꯑꯣꯏꯔꯦ꯫ ꯄꯦꯇ꯭ꯔꯣꯜꯒꯤ ꯃꯃꯜ ꯍꯦꯟꯒꯠꯄ ꯌꯥꯅꯤꯡꯗꯕꯗꯒꯤ ꯑꯦꯖꯤꯇꯦꯁꯟ ꯀꯌꯥ ꯑꯃꯁꯨ ꯆꯠꯊꯔꯦ꯫ ꯃꯗꯨ ꯂꯣꯛꯇꯥꯛꯇ ꯊꯨꯝ ꯊꯥꯗꯕꯒ ꯆꯞ ꯃꯥꯟꯅꯈ꯭ꯔꯦ꯫ ꯀꯣꯚꯤꯗꯀꯤ ꯋꯥꯔꯕ ꯆꯥꯅ ꯊꯛꯅꯕ ꯄꯣꯠꯂꯝꯁꯤꯡ ꯂꯩꯇꯕꯒꯤ ꯑꯋꯥ ꯆꯩꯊꯦꯡ ꯃꯔꯛꯇ ꯄꯦꯇ꯭ꯔꯣꯜ ꯑꯃꯗꯤ ꯗꯤꯖꯜꯒꯤ ꯃꯃꯜ ꯍꯦꯟꯒꯠꯂꯛꯄ ꯑꯁꯤꯅ ꯃꯤꯌꯥꯝꯗ ꯆꯥꯎꯅ ꯑꯋꯥꯕ ꯆꯩꯊꯦꯡ ꯑꯃ ꯑꯃꯨꯛ ꯄꯤꯔꯦ꯫ ꯁꯦꯟꯖꯥꯎ ꯄꯥꯏꯕ ꯒꯥꯔꯤ ꯑꯇꯥꯡꯕ ꯊꯧꯕ ꯃꯤꯑꯣꯏꯁꯤꯡꯗꯤ ꯇꯥꯡꯂꯕꯁꯨ ꯇꯥꯡꯅ ꯊꯥꯎ ꯂꯤꯇꯔ 10-20 ꯍꯥꯞꯇꯨꯅ ꯒꯥꯔꯤ ꯊꯧꯕ ꯉꯝꯒꯅꯤ꯫ ꯑꯗꯨꯒ ꯑꯦꯛꯇꯤꯚꯥ ꯊꯧꯕ ꯃꯤꯑꯣꯏꯁꯤꯡꯗꯤ ꯂꯨꯄꯥ 100 ꯄꯨꯊꯣꯛꯇꯨꯅ ꯊꯥꯎ ꯍꯥꯞꯅꯅꯕ ꯍꯣꯠꯅꯕꯗ ꯑꯋꯥꯕ ꯑꯃ ꯑꯣꯏꯔꯦ꯫ ꯃꯤꯌꯥꯝꯗꯒꯤ ꯁ꯭ꯇꯦꯠꯀꯤ ꯐꯟ ꯈꯣꯝꯒꯠꯄꯒꯤ ꯃꯍꯨꯠꯇ ꯃꯟꯇ꯭ꯔꯤ, MLA ꯑꯃꯗꯤ ꯑꯣꯐꯤꯁꯥꯔꯁꯤꯡꯗ ꯄꯤꯔꯤꯕ ꯑꯦꯂꯣꯀꯦꯁꯟ ꯑꯁꯤ ꯃꯈꯣꯏꯁꯨ ꯃꯈꯣꯏꯒꯤ ꯇꯂꯕꯇꯒꯤ ꯄꯦꯇ꯭ꯔꯣꯜ ꯍꯥꯞꯂꯕꯗꯤ ꯃꯤꯌꯥꯝꯅ ꯊꯦꯡꯅꯔꯤꯕ ꯑꯋꯥꯕ ꯑꯁꯤ ꯁꯣꯏꯗꯅ ꯈꯪꯒꯅꯤ꯫ ꯄꯦꯇ꯭ꯔꯣꯜ ꯗꯤꯖꯜꯒꯤ ꯃꯃꯜ ꯍꯦꯟꯒꯠꯂꯤꯕ ꯃꯈꯩ ꯄꯣꯠ ꯆꯩꯒꯤ ꯃꯃꯜꯁꯨ ꯍꯦꯟꯒꯠꯂꯛꯀꯅꯤ꯫ ꯃꯁꯤ ꯊꯣꯛꯍꯟꯗꯅꯕ ꯍꯣꯠꯅꯕ ꯇꯉꯥꯏ ꯐꯗꯦ꯫ ꯅꯥꯀꯜ ꯑꯃꯔꯣꯝꯗ ꯆꯦꯡ ꯁꯨꯅ ꯌꯦꯟꯗꯕꯒꯤ ꯏꯔꯥꯡ ꯍꯧꯈ꯭ꯔꯦ꯫ ꯃꯣꯏꯔꯥꯡ ꯀꯦꯟꯗ꯭ꯔꯒꯤ ꯃꯅꯨꯡ ꯆꯟꯕ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 8 ꯏꯁꯂꯥꯃꯥꯕꯥꯗꯇ ꯆꯠꯂꯤꯕ ꯖꯨꯂꯥꯏ ꯊꯥꯒꯤ ꯅꯞꯁꯥꯒꯤ ꯆꯦꯡ ꯑꯁꯤ ꯃꯤꯑꯣꯏ ꯑꯃꯗ ꯆꯦꯡ ꯀꯦꯖꯤ 4-4 ꯈꯛꯇꯃꯛ ꯄꯤꯔꯦ, ꯀꯦꯖꯤ 5-5 ꯁꯨꯅ ꯄꯤꯗ꯭ꯔꯦ꯫ ꯂꯣꯏꯅꯅ ꯆꯦꯡ ꯁꯨꯅ ꯄꯤꯗ꯭ꯔꯤꯕ ꯐꯥꯎꯕ ꯒꯣꯗꯥꯎꯟꯗ ꯊꯝꯒꯅꯤ ꯍꯥꯏꯗꯨꯅ ꯊꯝꯈ꯭ꯔꯒ ꯉꯔꯥꯡ ꯅꯨꯃꯤꯗꯥꯡ ꯑꯊꯦꯡꯕꯗ ꯄꯨꯂꯤꯁ ꯇꯤꯝ ꯑꯃ ꯂꯥꯛꯂꯒ ꯆꯦꯡ ꯍꯣꯟꯗꯣꯛꯈ꯭ꯔꯦ ꯍꯥꯏꯅ ꯀꯥꯔꯗ ꯍꯣꯜꯗꯔꯁꯤꯡꯅ ꯍꯧꯔꯛꯇꯨꯅ ꯉꯔꯥꯡ ꯅꯨꯃꯤꯗꯥꯡ ꯏꯔꯥꯡ ꯊꯣꯛꯈ꯭ꯔꯦ꯫ ꯉꯁꯤ ꯑꯌꯨꯛ ꯀꯥꯔꯗ ꯍꯣꯜꯗꯔꯁꯤꯡ ꯅꯨꯄꯤ ꯅꯨꯄꯥ ꯀꯌꯥ ꯍꯧꯔꯛꯇꯨꯅ ꯄꯨꯜꯂꯕ ꯃꯇꯨꯡ ꯆꯦꯡ ꯁꯨꯅ ꯐꯪꯍꯟꯕꯤꯌꯨ, ꯂꯥꯏꯔꯕ ꯃꯤꯌꯥꯝꯒꯤ ꯍꯛ ꯃꯟꯕꯤꯒꯅꯨ ꯍꯥꯏꯅ ꯈꯣꯜꯂꯥꯎ ꯀꯌꯥ ꯂꯥꯎꯈꯤ꯫ ꯊꯧꯗꯣꯛ ꯑꯗꯨꯒꯤ ꯃꯇꯥꯡꯗ ꯀꯥꯔꯗ ꯍꯣꯜꯗꯔ ꯑꯃ ꯑꯣꯏꯔꯤꯕꯤ ꯅꯨꯔ ꯖꯍꯥꯟꯅ ꯐꯣꯡꯗꯣꯔꯛꯈꯤꯕꯗ, ꯂꯥꯏꯔꯕꯒꯤ ꯍꯛ ꯃꯟꯕꯤꯒꯅꯨ, ꯂꯩꯉꯥꯛꯅ ꯂꯥꯏꯔꯕꯁꯤꯡꯒꯤ ꯄꯤꯔꯛꯄ ꯆꯦꯡ ꯃꯁꯤꯡ ꯁꯨꯅ ꯐꯪꯍꯟꯕꯤꯌꯨ, ꯂꯩꯉꯥꯛꯅ ꯄꯤꯔꯛꯄ ꯆꯦꯡ ꯑꯦꯖꯦꯟꯠꯅ ꯃꯈꯣꯏꯒꯤ ꯀꯩꯗꯒꯤ ꯀꯣꯠꯂꯒ ꯄꯤꯕꯒꯨꯝ ꯉꯥꯡꯕ ꯇꯧꯕꯤꯒꯅꯨ ꯍꯥꯏꯈꯤ꯫ ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯒꯤ ꯄ꯭ꯔꯦꯁꯤꯗꯦꯟꯠ ꯎꯃꯔ ꯅꯣꯡꯖꯥꯏꯅ ꯐꯣꯡꯗꯣꯛꯈꯤꯕꯗ, ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯒꯤ ꯀꯟꯁꯇꯤꯇ꯭ꯌꯨꯠ ꯕꯣꯗꯤ ꯑꯃ ꯑꯣꯏꯔꯤꯕ ꯀ꯭ꯋꯥꯛꯇꯥ ꯏꯁꯂꯥꯃꯥꯕꯥꯗ ꯌꯨꯊ ꯗꯤꯕꯂꯞꯃꯦꯟꯠ ꯑꯣꯔꯒꯅꯥꯏꯖꯦꯁꯟ, KIDO, ꯑꯃꯗꯤ ꯀ꯭ꯋꯥꯛꯇꯥ ꯃꯨꯍꯝꯃꯗꯤꯌꯥ ꯌꯨꯊ ꯀ꯭ꯂꯕꯀꯤ ꯑꯦꯔꯤꯌꯥꯗ ꯑꯁꯤꯒꯨꯝꯕ ꯊꯧꯗꯣꯛ ꯊꯣꯛꯄ ꯇꯔꯥꯏꯅ ꯂꯧꯗꯦ ꯍꯥꯏꯔꯦ꯫ ꯃꯔꯝ ꯑꯁꯤꯅ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 8 ꯅꯠꯇꯅ ꯀ꯭ꯋꯥꯛꯇꯥꯒꯤ ꯃꯐꯝ ꯈꯨꯗꯤꯡꯃꯛꯇ ꯀꯃꯤꯇꯤꯅ ꯆꯦꯡ ꯑꯦꯖꯦꯟꯠ ꯐꯦꯌꯔ ꯄ꯭ꯔꯥꯏꯁ ꯁꯣꯞꯁꯤꯡꯒꯤ ꯃꯊꯛꯇ ꯃꯤꯠꯌꯦꯡ ꯆꯪꯂꯒꯅꯤ, ꯃꯤꯌꯥꯝꯗ ꯆꯦꯡ ꯁꯨꯅ ꯐꯪꯍꯟꯅꯕ ꯍꯣꯠꯅꯔꯒꯅꯤ ꯍꯥꯏꯔꯦ꯫ ꯍꯧꯈꯤꯕ ꯖꯨꯟ ꯊꯥꯒꯤ 22ꯗ ꯗꯤꯁꯇ꯭ꯔꯤꯛ ꯁꯄ꯭ꯂꯥꯏ ꯑꯣꯐꯤꯁꯥꯔ ꯕꯤꯁꯅꯨꯄꯨꯔꯅ PHI card holder ꯑꯃꯗ ꯆꯦꯡ ꯀꯦꯖꯤ 5 ꯑꯃꯗꯤ AAYꯒꯤꯁꯨ ꯄꯤꯐꯝ ꯊꯣꯛꯄꯁꯤꯡ ꯁꯨꯅ ꯄꯤꯒꯗꯕꯅꯤ꯫ ꯄꯤꯔꯝꯗꯕ ꯑꯦꯖꯦꯟꯠꯀꯤ ꯃꯊꯛꯇ ꯑꯦꯛꯁꯟ ꯂꯧꯒꯅꯤ ꯑꯃꯗꯤ ꯂꯥꯏꯁꯦꯟꯁ ꯀꯛꯊꯠꯀꯅꯤ ꯍꯥꯏꯈꯤꯕ, ꯁꯣꯝꯗꯅ ꯑꯦꯖꯦꯟꯠꯁꯤꯡꯅ ꯁꯨꯅ ꯄꯤꯗ꯭ꯔꯤꯕꯁꯤ ꯀꯅꯥꯒꯤ ꯋꯥ ꯆꯠꯀꯗꯧꯔꯤꯕꯅꯣ ꯍꯥꯏꯈꯤ꯫ ꯑꯃꯔꯣꯝꯗ ꯃꯣꯏꯔꯥꯡ ꯄꯨꯂꯤꯁ ꯁ꯭ꯇꯦꯁꯟꯒꯤ OC RK Anil ꯀꯨꯃꯥꯔꯅ ꯐꯣꯡꯗꯣꯔꯛꯄꯗ, ꯐꯦꯌꯔ ꯄ꯭ꯔꯥꯏꯁ ꯁꯣꯞ ꯑꯣꯏꯔꯤꯕ ꯔꯥꯖꯥꯎꯗꯤꯟꯅ ꯃꯍꯥꯛꯀꯤ ꯁ꯭ꯇꯣꯔ ꯑꯗꯨ ꯏꯂꯤꯒꯦꯜ ꯑꯣꯏꯅ ꯃꯤꯑꯣꯏ ꯇꯔꯦꯠꯅ ꯊꯣꯡ ꯁꯣ ꯂꯣꯟꯁꯤꯟꯈ꯭ꯔꯦ꯫ ꯃꯩ ꯊꯥꯒꯅꯤ ꯍꯥꯏꯕꯒꯤ ꯄꯥꯎꯁꯨ ꯐꯪꯉꯤ꯫ ꯃꯔꯝ ꯑꯁꯤꯅ ꯃꯍꯥꯛꯀꯤ ꯌꯨꯝꯗ ꯁꯦꯐ ꯑꯣꯏꯒꯗꯕ ꯃꯐꯝꯗ ꯊꯝꯅꯅꯕ ꯇꯦꯡꯕꯥꯡꯕꯤꯌꯨ ꯍꯥꯏꯗꯨꯅ ꯄꯨꯂꯤꯁ ꯇꯤꯝ ꯑꯃꯅ ꯆꯠꯂꯒ ꯆꯦꯡꯁꯤꯡ ꯑꯗꯨ ꯍꯣꯟꯕꯗ ꯌꯦꯡꯁꯤꯟꯕ ꯆꯠꯄꯗ ꯃꯈꯣꯏꯅ ꯆꯦꯡꯗꯨ ꯑꯣꯇꯣ ꯔꯤꯛꯁꯣꯗ ꯍꯣꯟꯕꯗ ꯃꯤꯌꯥꯝꯅ ꯂꯥꯟꯅ ꯈꯟꯕꯗꯒꯤ ꯆꯔꯥꯡꯅꯕ ꯊꯣꯛꯈꯤꯕꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ ꯃꯥꯑꯣꯏꯁꯤꯡꯅ ꯐꯥꯈꯤꯕ ꯅꯤꯄꯥꯟ ꯊꯥꯗꯣꯔꯛꯂꯦ꯫ ꯁꯠꯇꯤꯁꯒꯔꯒꯤ ꯁꯨꯛꯃꯥ ꯗꯤꯁꯇ꯭ꯔꯤꯛꯇ ꯅꯨꯃꯤꯠ ꯈꯔꯅꯤꯒꯤ ꯃꯃꯥꯡꯗ ꯃꯥꯑꯣꯏꯁꯤꯡꯅ ꯐꯥꯈꯤꯕ ꯃꯤꯑꯣꯏ ꯅꯤꯄꯥꯟ ꯊꯥꯗꯣꯔꯛꯈꯤꯕꯒ ꯂꯣꯏꯅꯅ ꯑꯁꯣꯏ ꯑꯉꯥꯝ ꯌꯥꯎꯗꯅ ꯃꯈꯣꯏꯒꯤ ꯈꯨꯟꯗ ꯍꯜꯂꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ Inspector General of Police Bastar Range ꯁꯨꯟꯗꯔꯥꯖ ꯄꯤꯅ ꯐꯣꯡꯗꯣꯔꯛꯄ ꯃꯇꯨꯡ ꯏꯟꯅ, ꯃꯈꯣꯏ ꯅꯤꯄꯥꯟꯃꯛ ꯁꯨꯛꯃꯥ ꯗꯤꯁꯇ꯭ꯔꯤꯛꯀꯤ ꯖꯒꯔꯒꯟꯗꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯨꯟꯗꯦꯠ ꯈꯨꯟꯗꯒꯤꯅꯤ꯫ ꯃꯍꯥꯛꯅ ꯍꯥꯏꯈꯤ, ꯃꯈꯣꯏ ꯅꯤꯄꯥꯟꯒꯤ ꯃꯅꯨꯡꯗ ꯑꯃꯅ ꯖꯨꯂꯥꯏ 17ꯇ ꯑꯃꯁꯨꯡ ꯇꯔꯦꯠꯅ ꯖꯨꯂꯥꯏ 18ꯗ ꯃꯥꯑꯣꯏꯁꯤꯡꯅ ꯐꯥꯈꯤꯕꯅꯤ꯫ ꯃꯈꯣꯏ ꯅꯤꯄꯥꯟꯃꯛ ꯉꯔꯥꯡ ꯅꯨꯃꯤꯗꯥꯡ ꯃꯈꯣꯏꯒꯤ ꯈꯨꯟꯗ ꯍꯜꯂꯛꯈ꯭ꯔꯦ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯈꯣꯏ ꯄꯨꯝꯅꯃꯛ ꯑꯁꯣꯏ ꯑꯉꯥꯝ ꯑꯃꯠꯇ ꯌꯥꯎꯕ ꯂꯩꯇꯦ꯫ ꯑꯗꯨꯕꯨ ꯈꯨꯟꯖꯥꯁꯤꯡ ꯑꯁꯤ ꯀꯔꯤꯒꯤꯗꯃꯛꯇ ꯃꯥꯑꯣꯏꯁꯤꯡꯅ ꯐꯥꯔꯨꯔꯤꯕꯅꯣ ꯍꯥꯏꯕꯗꯨꯗꯤ ꯍꯧꯖꯤꯛꯃꯛꯀꯤ ꯑꯣꯏꯅ ꯈꯪꯕ ꯆꯞ ꯆꯥꯅ ꯉꯝꯗ꯭ꯔꯤ ꯍꯥꯏꯅ IGPꯅ ꯐꯣꯡꯗꯣꯔꯛꯂꯦ꯫ ꯎ ꯄꯥꯝꯕꯤ ꯇꯦꯛꯇꯨꯅ ꯇꯥꯁꯤꯜꯂꯛꯄꯗ ꯑꯍꯨꯝ ꯁꯤꯔꯦ꯫ ꯃꯍꯥꯔꯥꯁꯇ꯭ꯔꯒꯤ ꯅꯥꯁꯤꯛ ꯗꯤꯁꯇ꯭ꯔꯤꯛꯇ ꯑꯆꯦꯟꯕ ꯀꯥꯔ ꯑꯃꯒꯤ ꯃꯊꯛꯇ ꯎ ꯄꯥꯝꯕꯤ ꯑꯃ ꯇꯦꯛꯇꯨꯅ ꯇꯥꯁꯤꯜꯂꯛꯄꯗꯒꯤ ꯁ꯭ꯀꯨꯜꯒꯤ ꯑꯣꯖꯥ ꯑꯍꯨꯝ ꯁꯤꯈ꯭ꯔꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯅꯥꯁꯤꯛ ꯗꯤꯁꯇ꯭ꯔꯤꯛꯀꯤ ꯗꯤꯟꯗꯣꯔꯤ ꯇꯦꯍꯁꯤꯜꯒꯤ ꯃꯅꯨꯡ ꯆꯟꯅ ꯂꯩꯕ ꯕꯥꯜꯈꯦꯛ ꯐꯥꯇꯥ ꯑꯦꯔꯤꯌꯥꯗ ꯊꯣꯛꯈꯤꯕꯅꯤ꯫ ꯑꯣꯐꯤꯁꯤꯌꯦꯜꯗꯨꯅ ꯍꯥꯏꯈꯤ, ꯄꯨꯟꯅ ꯑꯣꯖꯥ ꯇꯔꯦꯠ ꯀꯥꯔ ꯑꯗꯨꯗ ꯑꯂꯪꯒꯟꯗꯒꯤ ꯅꯥꯁꯤꯛꯇ ꯍꯜꯂꯛꯄꯗ ꯎ ꯄꯥꯝꯕꯤ ꯑꯗꯨ ꯇꯦꯛꯇꯨꯅ ꯇꯥꯁꯤꯜꯂꯛꯈꯤꯕꯅꯤ꯫ ꯊꯧꯗꯣꯛ ꯑꯗꯨꯗ ꯀꯥꯔ ꯑꯗꯨꯒꯤ ꯃꯅꯤꯡ ꯊꯪꯕ ꯁꯤꯠꯇ ꯇꯣꯡꯂꯛꯄ ꯑꯣꯖꯥ ꯑꯍꯨꯝ ꯈꯨꯗꯛꯇ ꯁꯤꯈꯤ, ꯑꯗꯨꯕꯨ ꯗ꯭ꯔꯥꯏꯚꯔ ꯌꯥꯎꯅ ꯃꯃꯥꯡꯗ ꯇꯣꯡꯕꯁꯤꯡꯗꯤ ꯊꯧꯗꯣꯛ ꯑꯗꯨꯗꯒꯤ ꯑꯁꯣꯏ ꯑꯉꯥꯝ ꯌꯥꯎꯗꯅ ꯅꯥꯟꯊꯣꯛꯍꯧꯈꯤ ꯍꯥꯏꯅ ꯃꯍꯥꯛꯅ ꯐꯣꯡꯗꯣꯔꯛꯂꯦ꯫ ꯂꯩꯈꯤꯗ꯭ꯔꯕꯁꯤꯡ ꯑꯗꯨꯒꯤ ꯃꯃꯤꯡ ꯅꯤꯇꯦꯁ ꯁꯣꯃꯥ ꯇꯥꯏꯗꯦ, ꯆꯍꯤ 35, ꯔꯥꯝꯖꯤ ꯗꯦꯕꯔꯥꯝ ꯚꯣꯌꯦ, ꯆꯍꯤ 49, ꯑꯃꯁꯨꯡ ꯗꯠꯇꯥꯇ꯭ꯔꯦ ꯒꯣꯀꯨꯜ ꯕꯁꯞ, ꯆꯍꯤ 51 ꯁꯨꯔꯕ ꯃꯤꯑꯣꯏꯁꯤꯡꯅꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯈꯣꯏ ꯑꯍꯨꯝꯃꯛ ꯅꯥꯁꯤꯛ ꯁꯤꯇꯤꯗꯒꯤꯅꯤ꯫ ꯑꯣꯖꯥ ꯇꯔꯦꯠꯇꯨ ꯑꯂꯪꯒꯅꯥꯗ ꯂꯩꯕ ꯁ꯭ꯀꯨꯜ ꯑꯃꯗ ꯃꯍꯩ ꯇꯝꯕꯤꯕꯒꯤ ꯊꯕꯛ ꯇꯧꯕꯅꯤ ꯍꯥꯏꯅꯁꯨ ꯑꯣꯐꯤꯁꯤꯌꯦꯜꯗꯨꯅ ꯐꯣꯡꯗꯣꯔꯛꯂꯤ꯫ ꯖꯝꯃꯨ ꯄꯨꯂꯤꯁꯅ IED ꯀꯦꯖꯤ 5 ꯄꯨꯔꯛꯄ ꯗ꯭ꯔꯣꯟ ꯀꯥꯞꯊꯈ꯭ꯔꯦ꯫ ꯖꯝꯃꯨ ꯀꯥꯁꯃꯤꯔꯒꯤ ꯖꯝꯃꯨꯒꯤ ꯃꯅꯨꯡ ꯆꯟꯕ ꯀꯅꯥꯆꯛꯇ IED ꯀꯦꯖꯤ 5 ꯄꯨꯔꯛꯄ ꯗ꯭ꯔꯣꯟ ꯑꯃ ꯖꯝꯃꯨ ꯄꯨꯂꯤꯁꯅ ꯀꯥꯞꯊꯗꯨꯅ ꯃꯥꯡꯍꯟꯈ꯭ꯔꯦ꯫ ꯗ꯭ꯔꯣꯟ ꯑꯗꯨ ꯇꯣꯉꯥꯟ ꯇꯣꯉꯥꯟꯕ ꯋꯤꯡ ꯃꯉꯥ ꯄꯥꯜꯂꯤ꯫ ꯋꯤꯡ ꯑꯃꯗ ꯍꯥꯏꯔꯤꯕ IED ꯀꯦꯖꯤ 5 ꯑꯗꯨ ꯄꯨꯔꯛꯄꯅꯤ ꯍꯥꯏꯔꯤ꯫ ꯗ꯭ꯔꯣꯟ ꯑꯗꯨ ꯀꯅꯥꯅ ꯄ꯭ꯂꯥꯟ ꯇꯧꯔꯛꯄꯅꯣ ꯍꯥꯏꯕꯗꯨ ꯈꯪꯕ ꯉꯝꯗ꯭ꯔꯦ꯫ ꯃꯈꯥ ꯇꯥꯕ ꯏꯟꯚꯦꯁꯇꯤꯒꯦꯁꯟ ꯆꯠꯊꯗꯨꯅ ꯃꯔꯤ ꯃꯈꯣꯡ ꯊꯤꯕ ꯍꯧꯈ꯭ꯔꯦ꯫ ꯄ꯭ꯔꯣꯐꯦꯁꯔ ꯑꯦꯟ ꯂꯣꯀꯦꯟꯗ꯭ꯔꯕꯨ MUꯒꯤ VC ꯑꯣꯏꯅ ꯍꯥꯞꯂꯛꯈ꯭ꯔꯦ꯫ ꯃꯇꯝ ꯀꯨꯏꯅꯗꯒꯤ ꯍꯥꯡꯗꯨꯅ ꯂꯥꯛꯂꯕ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ, MUꯒꯤ ꯍꯤꯁꯇ꯭ꯔꯤ ꯗꯤꯄꯥꯔꯠꯃꯦꯟꯠꯇ ꯍꯦꯗ ꯑꯣꯏꯔꯤꯕ ꯄ꯭ꯔꯣꯐꯦꯁꯔ ꯑꯦꯟ ꯂꯣꯀꯦꯟꯗ꯭ꯔꯕꯨ VC ꯑꯣꯏꯅ ꯍꯥꯞꯂꯛꯈ꯭ꯔꯦ꯫ Ministry of Education Under Secretary Bijoy ꯀꯨꯃꯥꯔꯅ ꯃꯍꯥꯛꯄꯨ VC ꯑꯣꯏꯅ ꯈꯨꯗꯛꯇꯒꯤ ꯐꯝ ꯄꯨꯅꯅꯕ ꯑꯣꯔꯗꯔ ꯑꯗꯨ ꯊꯣꯛꯂꯛꯈꯤꯕꯅꯤ꯫ ꯑꯣꯔꯗꯔ ꯑꯗꯨꯒꯤ ꯃꯇꯨꯡ ꯏꯟꯅ ꯃꯅꯤꯄꯨꯔ ꯌꯨꯅꯤꯚꯔꯁꯤꯇꯤ ꯑꯦꯛ 2005ꯀꯤ ꯃꯇꯨꯡ ꯏꯟꯅ ꯆꯍꯤ 5 VC ꯑꯣꯏꯅ ꯆꯥꯔꯖ ꯄꯨꯅꯅꯕ ꯈꯪꯍꯜꯂꯛꯈꯤꯕꯒ ꯂꯣꯏꯅꯅ ꯈꯨꯗꯛꯇꯒꯤ ꯆꯥꯔꯖ ꯄꯨꯅꯅꯕ ꯈꯪꯍꯜꯂꯛꯈꯤꯕꯅꯤ ꯍꯥꯏꯔꯦ꯫ ꯃꯍꯥꯔꯥꯁꯇ꯭ꯔꯗ ꯅꯣꯡꯒ ꯃꯔꯤ ꯂꯩꯅꯕ ꯊꯧꯗꯣꯛꯇ 35 ꯁꯤꯔꯦ꯫ ꯃꯍꯥꯔꯥꯁꯇ꯭ꯔꯗ ꯅꯣꯡꯒ ꯃꯔꯤ ꯂꯩꯅꯕ ꯊꯧꯗꯣꯛꯁꯤꯡꯗ ꯃꯤꯑꯣꯏ 35 ꯁꯤꯔꯦ꯫ ꯁ꯭ꯇꯦꯠ ꯑꯗꯨꯒꯤ ꯔꯠꯅꯒꯤꯔꯤ ꯑꯃꯗꯤ ꯔꯥꯏꯒꯔꯗ ꯊꯣꯛꯈꯤꯕ ꯏꯆꯥꯎ ꯑꯃꯗꯤ ꯂꯦꯟꯁ꯭ꯂꯥꯏꯠꯀ ꯃꯔꯤ ꯂꯩꯅꯕ ꯊꯧꯗꯣꯛꯁꯤꯡꯗ ꯊꯣꯛꯈꯤꯕꯅꯤ꯫ ꯃꯤꯑꯣꯏ 32 ꯑꯃꯅ ꯔꯥꯏꯒꯔꯗ ꯏꯆꯥꯎꯅ ꯁꯤꯈꯤꯕꯅꯤ꯫ ꯑꯍꯨꯝꯅ ꯉꯁꯤ ꯑꯌꯨꯛ ꯃꯨꯝꯕꯥꯏꯗ ꯁꯤꯈꯤꯕꯅꯤ ꯍꯥꯏꯔꯤ꯫ ꯖꯔꯅꯦꯂꯤꯁ ꯀꯤꯁꯣꯔ ꯆꯟꯗ꯭ꯔ ꯉꯁꯤ ꯖꯦꯜꯗꯒꯤ ꯊꯥꯗꯣꯔꯛꯈ꯭ꯔꯦ꯫ ꯁꯣꯁꯤꯌꯦꯜ ꯃꯤꯗꯤꯌꯥꯒꯤ ꯐꯦꯁꯕꯨꯛꯀꯤ ꯄꯦꯖꯇ ꯋꯥꯍꯩ ꯈꯔ ꯄꯣꯁ ꯇꯧꯔꯨꯏ ꯍꯥꯏꯕꯒꯤ ꯃꯔꯥꯜꯗ ꯏꯝꯐꯥꯜ ꯄꯨꯂꯤꯁ ꯁ꯭ꯇꯦꯁꯟꯅ ꯂꯧꯈꯠꯂꯛꯄ ꯀꯦꯁꯀ ꯃꯔꯤ ꯂꯩꯅꯅ ꯍꯧꯈꯤꯕ ꯃꯦ 13ꯗꯒꯤ ꯏꯝꯐꯥꯜ ꯄꯨꯂꯤꯁ ꯁ꯭ꯇꯦꯁꯟ ꯂꯧꯈꯠꯄ ꯀꯦꯁ ꯑꯃꯒꯤ ꯃꯇꯨꯡ ꯏꯟꯅ ꯐꯥꯔꯒ ꯄꯨꯂꯤꯁ ꯀꯁꯇꯗꯤ ꯔꯤꯃꯥꯟ ꯂꯧꯊꯔꯨꯔꯕ ꯃꯇꯨꯡꯗ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯃꯦ 17, 2021ꯗ ꯕꯦꯜ ꯄꯤꯈꯤꯕ ꯅꯨꯃꯤꯠꯇꯨꯃꯛꯇꯗ ꯗꯤꯁꯇ꯭ꯔꯤꯛ ꯑꯁꯤꯒꯤ ꯃꯦꯖꯤꯁꯇ꯭ꯔꯦꯠꯅ ꯊꯣꯛꯈꯤꯕ ꯑꯣꯔꯗꯔ ꯑꯃꯅ ꯅꯦꯁꯅꯦꯜ ꯁꯦꯀ꯭ꯌꯨꯔꯤꯇꯤ ꯑꯦꯛ, NSAꯗ ꯗꯤꯇꯦꯟ ꯇꯧꯗꯨꯅ ꯁꯥꯖꯤꯋꯥ ꯁꯦꯟꯇ꯭ꯔꯦꯜ ꯖꯦꯜꯗ ꯊꯝꯂꯛꯈꯤꯕ ꯏꯝꯐꯥꯜꯒꯤ ꯀꯩꯁꯥꯝꯊꯣꯡ ꯃꯣꯏꯔꯥꯡ ꯅꯤꯡꯊꯧ ꯂꯩꯔꯛꯇꯒꯤ ꯂꯩꯈꯤꯗ꯭ꯔꯕ ꯋꯥꯡꯈꯦꯝ ꯕꯤꯔꯦꯟꯗ꯭ꯔꯒꯤ ꯃꯆꯥꯅꯨꯄꯥ ꯋꯥꯡꯊꯣꯏ ꯑꯦꯂꯤꯌꯥꯁ ꯀꯤꯁꯣꯔ ꯆꯟꯗ꯭ꯔ, ꯆꯍꯤ 41, ꯃꯅꯤꯄꯨꯔ ꯍꯥꯏ ꯀꯣꯔꯠꯀꯤ ꯑꯣꯔꯗꯔ ꯑꯃꯒꯤ ꯃꯇꯨꯡ ꯏꯟꯅ ꯉꯁꯤ ꯅꯨꯃꯤꯗꯥꯡ ꯋꯥꯏꯔꯝ ꯄꯨꯡ 4 ꯈꯔ ꯍꯦꯜꯂꯛꯄꯗ ꯏꯝꯐꯥꯜ ꯁꯥꯖꯤꯋꯥ ꯖꯦꯜꯗꯒꯤ ꯊꯥꯗꯣꯛꯈ꯭ꯔꯦ꯫ ꯄꯟꯕ ꯌꯥꯕꯗꯤ, ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯃꯦ 17, 2021ꯗ ꯊꯣꯛꯈꯤꯕ ꯑꯣꯔꯗꯔ ꯑꯃꯅ ꯀꯤꯁꯣꯔ ꯆꯟꯗ꯭ꯔꯕꯨ NSAꯗ ꯍꯧꯖꯤꯛ ꯐꯥꯎꯕ ꯗꯤꯇꯦꯟ ꯇꯧꯗꯨꯅ ꯖꯦꯜꯗ ꯊꯝꯖꯤꯜꯂꯤꯕ ꯑꯁꯤꯕꯨ ꯆꯦꯂꯦꯟꯖ ꯇꯧꯗꯨꯅ ꯀꯤꯁꯣꯔ ꯆꯟꯗ꯭ꯔꯒꯤ ꯂꯣꯏꯅꯕꯤ ꯔꯟꯖꯤꯇꯥꯅ ꯄꯦꯇꯤꯁꯅꯔ ꯑꯣꯏꯗꯨꯅ ꯁ꯭ꯇꯦꯠ ꯑꯣꯐ ꯃꯅꯤꯄꯨꯔ ꯑꯃꯁꯨꯡ ꯑꯇꯣꯞꯄ ꯑꯣꯐꯤꯁꯤꯌꯦꯜ ꯑꯃꯒꯤ ꯃꯊꯛꯇ ꯐꯥꯏꯜ ꯇꯧꯔꯛꯈꯤꯕꯅꯤ꯫ ꯀꯦꯁ ꯑꯁꯤꯒꯤ ꯃꯇꯥꯡꯗ ꯃꯅꯤꯄꯨꯔ ꯍꯥꯏ ꯀꯣꯔꯠꯀꯤ ꯆꯤꯐ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯈ꯭ꯋꯥꯏꯔꯥꯛꯄꯝ ꯅꯣꯕꯤꯟꯒꯤ ꯗꯤꯕꯤꯖꯟ ꯕꯦꯟꯆꯅ ꯁꯨꯞꯅꯇꯒꯤ ꯀ꯭ꯔꯤꯃꯤꯅꯦꯜ ꯄꯤꯇꯤꯁꯟ ꯑꯁꯤ ꯈꯛꯇꯃꯛ ꯂꯧꯈꯠꯇꯨꯅ ꯈꯟꯅꯅꯕ ꯂꯤꯁ ꯇꯧꯈꯤꯕꯅꯤ꯫ ꯃꯁꯤꯒꯤ ꯃꯇꯨꯡꯗ ꯀꯣꯔꯠ ꯑꯁꯤꯅ ꯈꯟꯅꯔꯕ ꯃꯇꯨꯡꯗ ꯖꯔꯅꯦꯂꯤꯁ ꯀꯤꯁꯣꯔ ꯆꯟꯗ꯭ꯔꯕꯨ ꯖꯦꯜꯗꯒꯤ ꯊꯥꯗꯣꯛꯅꯅꯕ ꯔꯥꯏ ꯄꯤꯈꯤꯕꯗꯒꯤ ꯖꯦꯜꯗꯒꯤ ꯊꯥꯗꯣꯛꯈꯤꯕꯅꯤ꯫ ꯃꯔꯛ ꯑꯁꯤꯗ ꯂꯦꯞꯄ ꯂꯩꯇꯅ ꯍꯦꯟꯒꯠꯂꯛꯄ ꯃꯔꯛꯇ ꯍꯧꯖꯤꯛ ꯍꯦꯛꯀꯤ ꯃꯃꯥꯡꯗ ꯐꯪꯈꯤꯕ ꯄꯥꯎꯗ ꯃꯅꯤꯄꯨꯔꯗ ꯃꯤꯑꯣꯏ 1244 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯗꯒꯤ ꯃꯤꯑꯣꯏ 15ꯅ ꯂꯩꯈꯤꯗ꯭ꯔꯦ꯫ ꯉꯁꯤ ꯂꯩꯈꯤꯗꯕ ꯃꯈꯣꯏ 15 ꯑꯁꯤ ꯊꯥꯔꯒ ꯃꯅꯤꯄꯨꯔꯒꯤ ꯀꯣꯚꯤꯗ-19ꯅ ꯁꯤꯍꯟꯈꯤꯕ ꯑꯄꯨꯟꯕ ꯃꯁꯤꯡ 1451 ꯌꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫